Kakao ahan uto di kai khurumjari kaka khwaidagi maru oina akoigi lai harau ba matamda akoigi tangkhun chanaba na umkhak leiram je kaka masi je kamaina tawbuno magi thawgai ji kayam maru oige habugi matangda kitang khangjage fani ai khangjaba khaldang haijage taibong malem lei kola sidarak maitai sana lei pa gang lei punguna ma leiri besi masi manung sida magi khunggang khudum moina hairabada nambon sida magi khunggang leiriba kongkham leiriba lempopam leiriba moirang leiriba asumai tawna leiriba khunggang singsida umang lai haidan lai amamam khak aikoi si ira thongni tawya lai sina aikoi na thajanari basi aikoi khunggang asibu ngakpi senbiri haidana akoi na thajayeba azum tawdana taibong mioi basingna चाबा थकप कुमई इरांग तौबसी नोंग नोंगी चाबा थकपसी तौनै को लाई सिंगिदी मसिदा इपाई पुना ताकपिरंबदा सही मगी मनुंगदा अमुक अमुक थबकसे मथौसी पांगगदी नोंमगी सलोजी माना लौई हाइदना असुंगना ताकपिबना सही खुदिंगी कोई हराव हाइदना अखोइना थमकपनेबो असिगुम्बा हराव नुमिदसी दरकता मतम मसी दरकता हरावबगी अखोइना मंगानिबो हरावगे तरानिबो हरावगे ताइथुनिबो हरावगे हाइदना लेबनरब नुमिसिगी ख्वाइदगी इरोय लोइबो कोइरौ नोंजा सिदारक्ता अखोइना अखोइ सिंगीगी पिजेट सेटपा खुदम मोइना पाइपुना ताकपिरमदा तांगुन थोकपा नुराबी थोकपा कोनसबी थोकपा मैतै लंबु थोकपा हाइदना मागी थोरम थौगायमा पांगेबको मसी पांगिबसी करिगिनो उमंगलाई अखोइगी खुंगंगसी कोलिबो उमंगलाइसे मसीसी हराउजबो तारगसु अतोप लममदगी तांखुलमा नुराबी अमा कोनसबी अमा लाइसिगी मरमजी करिनो हाइबदो आई तेंतंगना थमजरके तांगुन हाइबसी कनाना सायो लांगोन ओइबनो हाइबदी नोंपोक निंथौ अपानबा हाइदना कौरिबा ताइबुंग सेबिबो मपुमागी लांगोन सायोन ओरिबा लाइनिंग थौसिना सायो लप माना लाइबसी करि मरमगिनो आइगी खुंगंगसिदा लाइरिबो उमंग लाइ म हराउ मतमसिदा उमंग लाइसिना हारे ए इपाइबुंग नोंपोक निंथौ अपानबा नंगना लाकपिरे हाइरेगा आइगी खुंगंगसिदा लेरिबो अवा अना तारिबो तुरै रै सेलिबो पुनमक्से तिंकोक पिरमो लाइकोक पिरमो तिंजिंग पिरमो अखोइना सेनबदा यौदबा ngamdaba leihubusingse khara ngakpi senbirara haidana sumna haibuduna maksi lakpane maana lakun matamsi adumok ipai pusina khangbi dumngai lai harauba khudamoina lai harauba mo lairoi tanba kansida hariba tangkon sabsina tholakadoisi nongpok hairam panguse masidagi magi phijonje selga tholakane ma magai amata dai tholako yaro mana tholako matamsida maitai lambu haidana koye jetpa ahangi chenglo saktam loba नुपा अमा लेरमगनी मागी मफमसिदा इपा आइजे अतोप लम अमदगी लापनी आइगी सिंथा खर पिबियो नमोंदा सिंथा नीरदोइने सिंथा नीरबसिदा मैतै लंबुसिना लाय चाइबुंगो अदु ओरदी आइगी लमदम मसिदा लेरिबा इरम खोंगलम पुनमक्सि नंग तिंगबिरराव हाइदना माना इरम खोंगम तु तिंगबगी थबा अमा चथबदो मसिदा फरिबसि करिनो हाइबो तारगदी माना खोंगिबो इरमजे खुंगंसिदा लेरिबा नुपिजा ओइबसिगी इगी इरम खोंग फतबसि मसि सेंदोमबनेबा हाइबदी इरम फतना फुंजनबा मचा यावदबा अदगी मचा पुपुंगमदबा इगी नुसि लेना लेबा पुनमक्सि माना सेंदोपिरमनि खोंगी खोंगलम तेंगलमिबसिना कराइबु कौगे हाइबदा नुपा ओइबगी सोरगी पुंगम मरिसे हाइबदी तिंथुंग लाइथुंग लेरम फता हुदी पुनमक्से मसि पुनमक कोकथोक चाम थोमबगी दमकता मासे नोंपोक निंथौ अपानबा नोंपोक निंथौ हाइबगी कोलोय मिंगलेन सिदी करिनो हाइबदा नोंग खुदिंगी पोय हाइबा हाइबदी ngasi mu pokre hayeng mu nong खुदिंगी पोकपा निंथौ हाइबदी निंबगा थौबगा चा माने हाइबगी दमकता माई कोलोय मिंजे नोंपोक निंथौ हाइदना कोलोय मिंगलेन थोनखी मसिनानि अखोना तांखुल लेदन थोलैस ककाना या मरि चुमना थंबी दो कका मखा ताना इन हंजन बुजी कका कोई कच्चन खरद हाइतार कच्चन मरी दा कोई जोफाक तौगी मतंग हमखक जावरिदो माने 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 सिना कदाइबो कमायना कोई इपाइपुगी लिग्लम जिंग कदाइबो थाजब जारिनो अदुगा मतौ कामना इपाइपुन सेममिनो हाइबदु लाई हततगी जुसना कान लेरम मेने हाइबिरी को से माने माने अदु सिक्का करिगिदो मोतनो का मसिदैदा माना कासिन मरी सी योपाना तौरग लेथोलिसे मसि करिनो हाइबदी अखोइ मसि पुंग थोनबा हाइबदी खुंगंगि चाकोल हनबा अदुगुम थौरमदि थौरम ओय अदुनदि ओरबदा अखोइना माना चाकोल हलमि हाइरगसु माइगै मरी सुंदाइ निपानिददि लाइसी तिमु फतबा लाइमु फतबा सरोय ngaroy माना हेक चखिबगा ताइबंग मियोइबसिंग द एटेक तौरगे हाइबा अदुगुम लाइ कयामसु लेरिनेबको मसि जे
ꯆꯪꯕ ꯉꯝꯗꯅꯕꯒꯤꯗꯃꯛꯇ ꯀꯥꯆꯤꯟ ꯃꯔꯤꯁꯦ ꯃꯁꯤꯗ ꯃꯥꯅ ꯄꯨꯡꯁꯤ ꯊꯣꯜꯂꯀꯥꯟꯗ ꯍꯣꯏꯗꯣꯛꯑꯝꯕꯅꯦꯕ ꯁꯣꯝꯗ ꯀꯥꯆꯤꯟ ꯄꯨꯝꯅꯃꯛ ꯐꯠꯇ ꯍꯧꯗꯤꯁꯦ ꯑꯩꯒꯤ ꯈꯨꯡꯒꯪꯁꯤꯗ ꯃꯊꯪꯒꯤ ꯆꯍꯤꯗ ꯑꯩ ꯑꯃꯨꯛ ꯂꯥꯛꯈꯤꯅꯤ ꯁꯤꯐꯥꯎꯒꯤ ꯃꯅꯨꯡꯁꯤꯗ ꯑꯩꯒꯤ ꯈꯨꯡꯒꯪꯁꯤꯗ ꯂꯩꯔꯤꯕ ꯏꯆꯥ ꯏꯁꯨ ꯏꯅꯥꯏꯁꯤꯡꯁꯦ ꯁꯤꯒꯤ ꯃꯐꯝꯁꯤꯗ ꯑꯋꯥ ꯑꯅꯥ ꯐꯠꯇꯕ ꯍꯧꯗꯤꯕ ꯑꯃꯠꯇ ꯇꯥꯍꯟꯕ ꯌꯥꯔꯣꯏ ꯇꯤꯃꯨ ꯅꯣꯏ ꯂꯩꯃꯨ ꯅꯣꯏ ꯁꯔꯨꯛ ꯇꯝꯃꯝꯕꯅꯦꯅ ꯃꯇꯝꯗꯨꯗ ꯃꯥꯅ ꯈꯔ ꯂꯣꯏ ꯇꯝꯃꯝꯅꯦꯕ ꯅꯣꯏ ꯁꯔꯨꯛꯁꯤ ꯄꯨꯔꯒ ꯆꯠꯈ꯭ꯔꯣ ꯑꯌꯦꯠꯄ ꯄꯤꯔꯛꯀꯅꯨ ꯍꯥꯏꯗꯅ ꯑꯁꯨꯝꯅ ꯇꯧ ꯊꯥꯖꯅꯕꯤ ꯑꯃꯒꯤ ꯃꯈꯥꯗ ꯑꯩꯈꯣꯏꯅ ꯄꯨꯡꯁꯤ ꯊꯣꯟꯕ ꯀꯀꯥ ꯑꯗꯨꯒ ꯏꯃꯥ ꯏꯕꯦꯟ ꯈꯔꯁꯨ ꯊꯣꯛꯂꯛꯑꯀꯥꯟꯗ ꯅꯨꯃꯤꯠꯇꯨꯗ ꯀꯩ ꯍꯥꯏꯇꯥꯔꯦ ꯑꯗꯨꯒꯤ ꯊꯋꯥꯏꯗꯨ ꯌꯥꯎꯕ ꯎꯖꯩꯌꯦꯕ ꯏꯃꯥ ꯏꯕꯦꯟ ꯑꯗꯨꯝ ꯌꯥꯝꯗ꯭ꯔꯁꯨ ꯑꯗꯨꯝ 10 1 ꯑꯃꯗꯤ ꯑꯗꯨꯃꯛ ꯌꯥꯎꯋꯦ ꯑꯗꯣ ꯃꯁꯤꯅ ꯀꯔꯤꯒꯤꯗꯃꯛꯇꯅꯣ ꯀꯀꯥ ꯁꯤꯁꯨ ꯈꯤꯇꯪ ꯈꯪꯖꯅꯤꯡꯉꯤ ꯃꯁꯤꯒꯤ ꯃꯇꯝꯁꯤꯗ ꯍꯥꯏꯕꯗꯤ ꯆꯤꯡꯃꯤꯒꯤ ꯐꯤꯖꯦꯠ ꯁꯦꯠꯂꯒ ꯊꯣꯛꯂꯛꯏꯕ ꯇꯥꯡꯈꯨꯜ ꯁꯥꯕꯁꯤꯅ ꯊꯣꯛꯂꯛꯄ ꯃꯇꯝꯁꯤꯗ ꯍꯥꯟꯅ ꯅꯨꯔꯥꯕꯤ ꯏꯃꯥ ꯃꯥꯏꯕꯤ ꯅꯨꯔꯥꯕꯤ ꯍꯥꯏꯁꯤ ꯃꯥꯅ ꯑꯃꯨꯛ ꯀꯅꯥꯅꯣ ꯍꯥꯏꯕꯗ ꯄꯥꯟꯊꯣꯏꯕꯤ ꯏꯃꯥꯒꯤ ꯂꯥꯡꯒꯣꯜ ꯁꯥꯏꯕ ꯄꯥꯟꯊꯣꯏꯕꯤ ꯏꯃꯥꯁꯤꯗꯤ ꯂꯥꯏꯔꯦꯝꯕꯤ ꯂꯛꯇꯒꯤ ꯑꯊꯣꯏꯕ ꯈ꯭ꯋꯥꯏꯗꯒꯤ ꯍꯦꯟꯅ ꯊꯣꯏꯕ ꯇꯥꯏꯕꯪ ꯃꯤꯑꯣꯏꯕꯁꯤꯡꯁꯤꯕꯨ ꯃꯥꯒꯤ ꯃꯆꯥ ꯂꯣꯏꯅ ꯑꯣꯏꯕ ꯆꯥꯅꯤꯡꯉꯥꯏ ꯊꯛꯅꯤꯡꯉꯥꯏ ꯂꯩꯇꯕ ꯃꯥꯅ ꯂꯣꯏꯅ ꯄꯤꯕꯤꯕ ꯍꯧꯑꯣꯏꯕꯤꯒꯤ ꯂꯥꯡꯒꯣꯜ ꯁꯥꯏꯕꯁꯨ ꯑꯣꯏꯕ ꯉꯝꯕ ꯂꯣꯏꯅꯃꯛꯀꯤ ꯃꯥꯒꯤ ꯊꯥꯏꯌꯣꯟꯁꯤ ꯑꯣꯏꯕꯅꯤꯅ ꯃꯇꯝꯁꯤꯗ ꯃꯥꯅ ꯂꯥꯛꯏꯕꯁꯤ ꯈꯨꯂꯪ 3 ꯅꯨꯄꯤ ꯑꯩꯈꯣꯏꯒꯤ ꯌꯦꯡꯊꯧ ꯃꯇꯦꯛ ꯑꯃꯃꯝ ꯄꯥꯏꯔꯒ ꯃꯥꯏ ꯃꯇꯨꯡ ꯏꯟꯅꯔꯝꯒꯅꯦꯕꯀꯣ ꯈꯨꯂꯪ 3ꯁꯤ ꯃꯥꯒꯤ ꯈꯣꯡꯂꯣꯏꯅꯤ ꯃꯥꯏꯀꯩ ꯃꯔꯤ ꯁꯨꯝꯗꯥꯏꯅꯤ ꯃꯁꯤ ꯇꯁꯦꯡꯅ ꯍꯥꯏꯔꯒꯗꯤ ꯈꯨꯂꯪ 3ꯁꯤ ꯑꯩꯈꯣꯏꯅ ꯃꯃꯥꯡꯗꯁꯨ ꯍꯥꯏꯖꯈꯤꯕ ꯂꯥꯏꯔꯦꯝꯕꯤ 3ꯀꯤ ꯁꯥꯏꯌꯣꯜ ꯂꯥꯡꯒꯣꯜꯗꯨꯅꯦꯕꯀꯣ ꯂꯥꯏꯔꯦꯝꯕꯤ 3ꯀꯤꯁꯤꯗꯤ ꯑꯁꯨꯛꯀꯤ ꯍꯣꯏ ꯑꯩꯈꯣꯏꯅ ꯍꯥꯏꯖꯈꯤꯕꯗ ꯑꯣꯖꯥꯁꯤꯡꯅ ꯈꯤꯇꯪ ꯊꯤꯖꯤꯟꯕ ꯋꯥꯠꯄ ꯈꯣꯠꯄꯒꯤ ꯋꯥꯔꯤ ꯑꯣꯏꯅꯁꯨ ꯑꯗꯨꯃꯛ ꯍꯥꯏ ꯂꯥꯏꯔꯦꯝꯕꯤ 3ꯁꯤꯗꯤ ꯃꯥꯒꯤ ꯂꯥꯡꯒꯣꯜ ꯁꯥꯏꯌꯣꯟꯁꯤꯗꯤ ꯌꯥꯝꯈ꯭ꯔꯦ ꯍꯥꯏꯕ ꯃꯥꯒꯤ ꯃꯇꯥꯡ ꯁꯤꯗꯁꯨ ꯄꯥꯟꯊꯣꯏꯕꯤ ꯏꯃꯥꯒꯤ ꯃꯇꯨꯡ ꯏꯜꯂꯤꯕ ꯂꯥꯏꯔꯦꯝꯕꯤ 3 ꯏꯆꯝ ꯆꯝꯕ ꯅꯠꯇꯦ ꯃꯥꯒꯤ ꯇꯥꯡꯀꯛꯇꯨꯒꯤ ꯃꯇꯨꯡ ꯏꯟꯅ ꯊꯣꯛꯂꯛꯄꯅꯦꯕꯀꯣ ꯑꯁꯨꯝ ꯇꯧꯗꯅ ꯌꯦꯡꯊꯧ ꯑꯃꯃꯝ ꯄꯥꯏꯔꯒ ꯃꯁꯤꯗꯩꯗ ꯃꯥꯒꯤ ꯈꯣꯡꯂꯣꯏ ꯑꯣꯏꯗꯅ ꯊꯧꯒꯥꯏꯁꯤ ꯄꯥꯡꯃꯤꯟꯅꯕꯗ ꯃꯇꯦꯡ ꯄꯥꯡꯕꯒꯤ ꯁꯔꯨꯛꯁꯦ ꯃꯣꯏꯅ ꯂꯧꯏ ꯍꯥꯏꯕꯁꯤ ꯃꯥꯁꯨꯅ ꯊꯝꯖꯩ ꯀꯀꯥ ꯑꯗꯨꯒ ꯃꯔꯨꯑꯣꯏꯅ ꯈ꯭ꯋꯥꯏꯗꯒꯤ ꯑꯔꯣꯏꯕꯁꯤꯗ ꯑꯩꯅ ꯍꯪꯖꯅꯤꯡꯕꯗ ꯑꯩꯈꯣꯏꯒꯤ ꯌꯨ ꯍꯥꯏꯇꯥꯔꯦꯅꯦ ꯌꯨ ꯃꯌꯥꯝꯅ ꯋꯥꯔꯧꯕꯤꯗꯅꯕꯀꯣ ꯅꯤꯁꯥꯒꯤ ꯄꯣꯠꯂꯝꯈꯛ ꯄꯜꯂꯦꯅ ꯑꯗꯨ ꯌꯨꯁꯤꯁꯨ ꯌꯥꯎꯗꯕꯃꯛꯇꯤ ꯁꯨꯡꯌꯥ ꯌꯥꯔꯝꯒꯗꯕ ꯃꯥꯟꯗꯦ ꯑꯁꯦꯡꯕ ꯊꯩꯔ ꯊꯛꯄꯤꯔ ꯍꯥꯏꯕꯗꯨꯃꯗꯤ ꯈꯪꯖꯗ꯭ꯔꯦꯀꯣ ꯑꯗꯨ ꯂꯥꯏꯒꯤ ꯑꯩꯈꯣꯏꯒꯤ ꯂꯥꯏ ꯍꯔꯥꯎꯕꯒꯤ ꯁꯨꯃꯥꯡꯃꯛꯇꯗ ꯑꯩꯈꯣꯏꯒꯤ ꯌꯨ ꯊꯛꯄꯒꯤ ꯔꯣꯜ ꯑꯃꯈꯛ ꯌꯥꯎꯔꯝꯃꯤꯗꯨꯁꯨ ꯀꯀꯥ ꯁꯤꯅ ꯀꯗꯥꯏꯐꯥꯎ ꯀꯃꯥꯏꯅ ꯇꯧꯕꯅꯣ ꯀꯀꯥ ꯁꯤꯁꯨ ꯌꯥꯎꯗꯕ ꯁꯨꯡꯌꯥ ꯌꯥꯗꯕ꯭ꯔꯥ ꯃꯁꯤꯗꯤ ꯇꯁꯦꯡꯅ ꯑꯩꯈꯣꯏꯒꯤ ꯂꯩꯕꯤꯔꯝꯃꯤꯕ ꯏꯄꯥ ꯏꯄꯨ ꯁꯤꯡꯅ ꯀꯔꯤꯒꯨꯝꯕ ꯊꯧꯒꯥꯏ ꯃꯔꯥ ꯂꯨꯍꯣꯡꯕꯕꯨ ꯑꯣꯏꯔꯣ ꯂꯥꯏꯒꯤ ꯊꯧꯔꯝ ꯑꯃꯕꯨ ꯑꯣꯏꯔꯣ ꯑꯗꯒꯤ ꯍꯧꯖꯤꯛꯀꯤ ꯍꯥꯏꯔꯤꯕ ꯃꯁꯤ ꯄꯨꯛꯌꯨ ꯑꯊꯨꯝꯕ ꯍꯥꯏꯕꯅꯦꯕꯀꯣ ꯍꯥꯏꯕꯗꯤ ꯃꯁꯤꯗ ꯑꯩꯈꯣꯏꯅ ꯍꯧꯖꯤꯛ ꯁꯤꯖꯤꯟꯅꯔꯤꯕ ꯌꯨꯁꯤꯗꯤ ꯑꯈꯥꯕ ꯑꯌꯥꯛꯄ ꯐꯠꯇꯕ ꯍꯧꯗꯤꯕ ꯃꯌꯥꯝ ꯑꯣꯏꯈ꯭ꯔꯦ ꯃꯇꯝꯗꯨꯗ ꯃꯣꯏꯅ ꯁꯤꯖꯤꯟꯅꯔꯝꯕꯁꯤ ꯋꯥꯡꯂꯩ ꯌꯨ ꯑꯊꯨꯝꯕ ꯁꯨꯃꯥꯏꯅ ꯈꯪꯅꯩꯌꯦꯕ ꯃꯁꯤꯗ ꯇꯥꯛꯏꯕꯗꯤ ꯐꯧ ꯃꯛꯇꯩ ꯁꯨꯡꯖꯕ ꯑꯣꯏꯔꯒꯁꯨ ꯐꯧ ꯑꯐꯕꯗꯒꯤ ꯆꯦꯡꯅ ꯁꯨꯡꯖꯕ ꯍꯩ ꯔꯥꯗꯩ ꯁꯨꯡꯕ ꯑꯣꯏꯔꯒꯁꯨ ꯍꯥꯏꯕꯗꯤ ꯇꯥꯏꯕꯪ ꯃꯤꯑꯣꯏꯕ ꯑꯃꯅ ꯊꯛꯄꯗ ꯆꯥꯕꯗ ꯊꯣꯏꯗꯣꯛꯅ ꯃꯁꯥꯗ ꯐꯠꯇꯕ ꯂꯩꯇꯕ ꯑꯐꯕ ꯋꯥꯡꯂꯩ ꯌꯨ ꯑꯊꯨꯝꯕ ꯃꯁꯤ ꯑꯩꯈꯣꯏꯅ ꯍꯧꯖꯤꯛꯇꯤ ꯃꯍꯨꯠ ꯁꯤꯟꯅꯈꯤꯕꯒꯤ ꯋꯥꯅꯤ ꯏꯁꯤꯡꯅ ꯑꯩꯈꯣꯏꯒꯤ ꯂꯨꯍꯣꯡꯕꯒꯤ ꯃꯔꯥ ꯂꯨꯍꯣꯡꯕꯒꯤ ꯃꯇꯥꯡꯁꯤꯗꯁꯨ ꯃꯁꯤ ꯑꯩꯈꯣꯏꯅ ꯍꯥꯞꯅꯔꯝꯕꯒꯤ ꯃꯁꯤ ꯋꯥꯔꯤꯁꯤ ꯑꯩꯈꯣꯏꯅ ꯊꯦꯡꯅꯖꯩ ꯃꯁꯤꯃꯛꯇꯤ ꯑꯩꯈꯣꯏꯒꯤ ꯃꯩꯇꯩ ꯆꯠꯅꯕꯤꯗ ꯍꯥꯏꯕꯗꯤ ꯏꯃꯥ ꯏꯕꯦꯝꯃ ꯄꯥꯟꯊꯣꯏꯕꯤ ꯏꯄꯥ ꯏꯕꯨꯡꯉꯣ ꯅꯣꯡꯄꯣꯛ ꯅꯤꯡꯊꯧ ꯃꯈꯣꯏꯅ ꯁꯤꯖꯤꯟꯅꯔꯝꯕꯗ ꯃꯁꯤꯃꯛꯅ ꯍꯛꯆꯥꯡ ꯐꯠꯇꯅꯕ ꯑꯩꯒꯤ ꯏꯆꯥ ꯏꯁꯨꯁꯤꯡꯁꯤ ꯐꯠꯍꯜꯂꯔꯣꯏ ꯍꯥꯏꯗꯅ ꯊꯅꯝꯕꯒꯤ ꯋꯥꯈꯜꯂꯣꯟꯗꯤ ꯅꯠꯇꯦ ꯍꯧꯖꯤꯛꯇꯅ ꯀꯔꯤ ꯃꯆꯜꯁꯤ ꯃꯌꯥꯝ ꯍꯥꯞꯄꯛꯇꯅ ꯐꯠꯇꯕ ꯑꯃꯔꯣꯝꯗ ꯆꯠꯈꯤꯕꯒꯤ ꯋꯥꯅꯦꯕꯀꯣ ꯃꯇꯝꯗꯨꯗꯤ ꯌꯥꯝ ꯀꯥ ꯍꯦꯟꯅ ꯊꯛꯄꯒꯤꯁꯨ ꯋꯥ ꯅꯠꯇꯦ ꯈꯔꯗꯪ ꯊꯛꯑꯒ ꯃꯁꯤꯅ ꯈ꯭ꯋꯥꯏꯗꯒꯤ ꯇꯧꯗꯕ ꯌꯥꯗꯕ ꯊꯕꯛ ꯑꯃ ꯑꯣꯏꯅ ꯑꯁꯨꯃꯥꯏꯅ ꯊꯝꯕꯤꯔꯝꯕꯒꯤ ꯋꯥꯔꯤꯁꯤ ꯑꯩꯅ ꯊꯦꯡꯅꯖꯩ ꯑꯩꯅ ꯃꯔꯛꯇꯨꯗ ꯑꯃꯇꯪ ꯆꯤꯊꯕ ꯑꯃꯈꯛꯇꯪ ꯂꯩꯍꯧꯔꯦ ꯑꯩꯈꯣꯏꯒꯤ ꯅꯥꯀꯟ ꯅꯥꯀꯟꯗꯁꯨ ꯑꯩꯈꯣꯏꯒꯤ ꯃꯩ ꯀꯠꯄ ꯑꯃꯈꯛꯁꯨ ꯑꯩꯈꯣꯏꯒꯤ ꯆꯔꯨꯒ ꯄꯨꯊꯣꯛꯑꯀꯥꯟꯗ ꯇꯧꯋꯦ ꯀꯀꯥ ꯁꯤꯁꯨ ꯀꯃꯥꯏꯅ ꯇꯧꯕꯅꯣ ꯏꯃꯥ ꯃꯥꯏꯕꯤꯁꯤꯡꯅꯁꯨ ꯌꯥꯝꯅ ꯊꯋꯥꯏ ꯌꯥꯎꯅ ꯇꯧꯕꯤꯕꯒꯤ ꯇꯥꯟꯖꯥ ꯑꯃꯈꯛ ꯑꯣꯏ ꯑꯗꯨ ꯀꯥꯟꯗꯨꯗ ꯂꯃꯨꯛꯅꯗꯅꯕ ꯍꯥꯏꯕ ꯀꯩꯅꯣꯃ ꯍꯦꯛ ꯃꯥꯏꯛꯇꯒ ꯂꯥꯎꯊꯣꯛꯅꯕꯗꯣ ꯆꯠꯀꯅꯨ ꯅꯣꯏ ꯑꯗꯨꯗꯥꯅ ꯑꯩꯈꯣꯏꯒꯤ ꯂꯥꯏ ꯂꯝꯂꯥꯟꯕ ꯍꯥꯏꯕ ꯑꯩꯁꯨ ꯈꯪꯖꯗꯕꯅꯤ ꯃꯌꯥꯝ ꯋꯥꯔꯧꯕꯤꯗꯅꯕ ꯂꯝꯂꯥꯟꯕꯅ ꯍꯥꯏꯔꯤꯕ ꯄꯣꯠꯁꯦ ꯀꯀꯥ ꯁꯤꯗ ꯂꯝꯂꯥꯟꯈꯤꯕ ꯑꯣꯏꯇꯥꯔꯒꯗꯤ ꯃꯤꯗꯨꯒꯤ ꯑꯐ ꯀꯩꯗꯧꯕ ꯌꯥꯏ ꯀꯀꯥ ꯑꯗꯨꯒ ꯂꯝꯂꯥꯜꯂꯨꯕ ꯑꯣꯏꯇꯥꯔꯒꯗꯤ ꯃꯥꯗꯣ ꯀꯃꯥꯏꯅ ꯇꯧꯒꯗꯒꯦ ꯑꯗꯨꯒ ꯂꯝꯂꯥꯟꯗꯅꯕꯒꯤꯗꯃꯛꯇ ꯀꯃꯤꯇꯤꯒꯩꯅ ꯃꯥꯏꯛꯇ ꯂꯥꯎꯔꯛꯏꯕ ꯄꯣꯠꯇꯨ ꯑꯩꯈꯣꯏꯅ ꯃꯔꯨ ꯑꯣꯏꯅ ꯀꯗꯥꯏꯐꯥꯎ ꯌꯧꯅ ꯃꯗꯨ ꯂꯥꯛꯄꯤꯔꯤꯕ ꯌꯦꯡꯕꯤꯔꯤꯕ ꯂꯥꯏ ꯍꯔꯥꯎꯕ ꯌꯦꯡꯕꯤꯔꯤꯕ ꯂꯥꯛꯄꯤꯔꯤꯕ ꯏꯔꯩꯆꯥꯁꯤꯡꯅ ꯆꯦꯛꯁꯤꯟꯒꯗꯒꯦ ꯍꯥꯏꯕꯗꯨꯁꯨ ꯀꯀꯥ ꯑꯔꯣꯏꯕ ꯑꯣꯏꯅ ꯁꯤ ꯈꯤꯇꯪ ꯈꯪꯖꯅꯤ ꯃꯥꯅꯤ ꯐꯅꯤ ꯃꯁꯤꯒꯤ ꯃꯇꯦꯛꯁꯤꯃ ꯑꯩ ꯐꯖꯅ ꯍꯥꯏꯖꯒꯦ ꯇꯁꯦꯡꯅꯃꯛꯀꯤ ꯑꯩꯈꯣꯏꯅ ꯂꯥꯏꯔꯣꯏ ꯇꯥꯜꯂꯛꯄ ꯃꯇꯝꯗ ꯀꯥꯆꯤꯟ ꯃꯔꯤꯗ ꯃꯩ ꯊꯥꯗꯅ ꯑꯩꯈꯣꯏꯅ ꯍꯣꯏꯗꯣꯛꯏ ꯍꯥꯏꯕꯗꯤ ꯃꯗꯨꯗ ꯂꯩꯔꯝꯕ ꯃꯤ ꯈꯨꯗꯤꯡꯃꯛ ꯅꯣꯏ ꯈꯔ ꯍꯟꯗꯣꯛꯑꯣꯅ ꯑꯩꯈꯣꯏꯅ ꯇꯥꯛꯊꯣꯛꯑꯦꯕ ꯃꯁꯤꯒꯤ ꯃꯔꯝꯁꯤꯗꯤ ꯇꯁꯦꯡꯅ ꯈꯨꯗꯝ ꯑꯣꯏꯅ ꯍꯥꯏꯖꯔꯕꯗ
ꯑꯩꯈꯣꯏꯅ ꯃꯩꯇꯩ ꯁꯅꯥ ꯂꯩꯕꯥꯛ ꯀꯪꯂꯩꯄꯨꯡꯁꯤꯗ ꯏꯆꯥ ꯏꯕꯨꯡꯉꯣꯒꯤ ꯑꯣꯏꯔꯣ ꯑꯩꯒꯤꯕꯨ ꯑꯣꯏꯔꯣ ꯀꯔꯤꯒꯨꯝꯕ ꯊꯧꯒꯥꯏ ꯑꯃ ꯍꯥꯏꯗꯤ ꯅꯨꯡꯉꯥꯏꯕ ꯊꯧꯔꯝ ꯑꯃ ꯄꯥꯡꯊꯣꯛꯆꯕ ꯃꯇꯝꯁꯤꯗ ꯑꯩꯒꯤ ꯂꯩꯀꯥꯏꯁꯤꯗ ꯂꯩꯔꯤꯕ ꯑꯉꯥꯡ ꯅꯨꯄꯤꯁꯤꯡ ꯍꯔꯥꯎ ꯇꯌꯥꯝꯅ ꯆꯦꯟ ꯆꯣꯡꯗꯅ ꯁꯥꯟꯅꯕ ꯂꯥꯏꯀꯣ ꯃꯁꯦ ꯑꯁꯨꯃꯥꯏꯅ ꯇꯧꯗꯅ ꯈꯨꯡꯒꯪꯁꯤꯗ ꯂꯩꯔꯤꯕ ꯂꯥꯏꯔꯦꯝꯕꯁꯦ ꯂꯥꯏꯔꯦꯝꯕ ꯂꯥꯏꯔꯦꯝꯕꯤ ꯑꯅꯤꯁꯤ ꯍꯔꯥꯎꯔꯛꯄ ꯃꯇꯝꯁꯤꯗ ꯈꯥꯔꯣꯝꯗ ꯆꯥꯎꯕ ꯀꯤꯒꯦ ꯄꯣꯛꯄ ꯀꯁꯥꯔꯦꯟ ꯃꯣꯏꯔꯥꯡ ꯄꯣꯛꯄ ꯁꯣꯔꯥꯔꯦꯟ ꯏꯕꯨꯙꯧ ꯊꯥꯡꯖꯤꯡ ꯑꯁꯣꯝꯗꯅ ꯈꯥꯅ ꯆꯥꯎꯕ ꯏꯕꯨꯙꯧ ꯋꯥꯡꯕ꯭ꯔꯦꯟ ꯑꯋꯥꯡ ꯀꯧꯕ꯭ꯔꯨ ꯑꯁꯨꯞꯄ ꯁꯣꯝꯗꯅ ꯆꯤꯡꯈꯩ ꯅꯤꯡꯊꯧ ꯑꯄꯥꯟꯕ ꯍꯥꯏꯗꯨꯅ ꯂꯩꯔꯤꯕ ꯂꯥꯏ ꯀꯥꯆꯤꯟ ꯃꯔꯤ ꯀꯣꯜꯂꯤꯕ ꯂꯥꯏꯁꯤ ꯑꯩꯈꯣꯏꯅ ꯍꯥꯏꯔꯤꯕ ꯊꯧꯒꯥꯏꯁꯤ ꯊꯧꯔꯝꯁꯤꯃ ꯇꯧꯖꯔꯤ ꯍꯥꯏꯗꯅ ꯌꯥꯎꯕꯤꯔ라오ꯅ ꯑꯩꯈꯣꯏꯁꯤ ꯀꯧꯕꯅꯦ ꯍꯥꯏꯕꯗꯤ ꯂꯥꯏ ꯍꯔꯥꯎꯕꯁꯤ ꯌꯥꯎꯃꯤꯟꯅꯕꯅꯦ ꯍꯥꯏꯕ ꯑꯗꯨꯕꯨ ꯂꯥꯏꯔꯣꯏ ꯇꯥꯜꯂꯛꯄ ꯅꯨꯃꯤꯠꯁꯤꯗꯗꯤ ꯑꯩꯈꯣꯏꯒꯤ ꯂꯝꯗꯝꯁꯤꯕꯨ ꯀꯣꯟꯕꯤꯔꯤꯕ ꯂꯥꯏꯅꯤꯡꯊꯧ ꯂꯥꯏꯔꯦꯝꯕꯤ ꯑꯅꯤꯁꯤꯗꯤ ꯃꯣꯡꯕ ꯁꯪꯒꯥꯏ ꯂꯩꯕꯅ ꯂꯦꯡꯗꯅ ꯂꯩꯍꯧꯔꯅꯦꯕꯀꯣ ꯑꯗꯨꯒ ꯃꯈꯣꯏꯁꯤꯗꯤ ꯃꯥꯒꯤ ꯃꯐꯝꯗ ꯍꯟꯗꯕ ꯌꯥꯗꯦꯕꯀꯣ ꯑꯗꯨꯒꯤ ꯃꯇꯥꯡꯁꯤꯗ ꯃꯥꯏꯕ ꯃꯥꯏꯕꯤꯁꯤꯡꯅ ꯂꯥꯏꯔꯣꯟ ꯇꯤꯜꯂꯣꯟ ꯂꯩꯗꯅ ꯏꯕꯨꯙꯧ ꯊꯥꯡꯖꯤꯡꯒꯤꯅ ꯊꯥꯡꯖꯤꯡꯒꯤ ꯃꯥꯏꯀꯩꯔꯣꯝꯗ ꯑꯃꯨꯛ ꯍꯜꯍꯟꯈꯤꯕ ꯊꯧꯔꯝꯁꯤ ꯂꯣꯏꯔꯕꯅꯤꯅ ꯑꯗꯩ ꯀꯧꯕ꯭ꯔꯨꯒꯤꯁꯨ ꯀꯧꯕ꯭ꯔꯨꯒꯤ ꯃꯥꯏꯀꯩꯗ ꯍꯜꯍꯟꯈꯤꯕ ꯁꯣꯝꯒꯤꯁꯨ ꯆꯤꯡꯈꯩꯒꯤꯁꯨ ꯆꯤꯡꯈꯩꯒꯤ ꯃꯥꯏꯀꯩꯗ ꯋꯥꯡꯕ꯭ꯔꯦꯡꯒꯤꯁꯨ ꯋꯥꯡꯕ꯭ꯔꯦꯡꯒꯤ ꯃꯥꯏꯀꯩꯗ ꯁꯤꯒꯨꯝꯕ ꯍꯜꯍꯟꯕꯒꯤ ꯂꯥꯏꯁꯤ ꯍꯣꯏꯗꯣꯔꯛꯄ ꯃꯇꯝꯁꯤꯗ ꯇꯥꯏꯕꯪ ꯃꯤꯑꯣꯏꯕ ꯑꯩꯈꯣꯏꯒ ꯂꯝꯂꯥꯟꯅꯔꯨꯔꯒꯗꯤ ꯃꯗꯨꯒꯤ ꯇꯥꯏꯕꯪ ꯃꯤꯑꯣꯏꯕꯗꯨꯗ ꯐꯠꯇꯕ ꯍꯧꯗꯤꯕ ꯄꯛꯄ ꯊꯤꯄꯛꯄ ꯂꯥꯏꯕꯛ ꯂꯩ ꯑꯗꯨꯅ ꯈꯨꯗꯛꯇꯨꯗ ꯃꯥꯏꯕ ꯃꯥꯏꯕꯤꯗꯨꯅ ꯃꯥꯁꯤ ꯅꯥꯍꯦꯔꯣꯟ ꯇꯧꯗꯅ ꯑꯩꯈꯣꯏꯒꯤ ꯐꯔꯕ ꯑꯩꯈꯣꯏꯒꯤ ꯏꯄꯥ ꯏꯄꯨꯁꯤꯡꯅ ꯑꯐꯕ ꯅꯥꯍꯦꯔꯣꯟꯁꯤ ꯐꯖꯅ ꯁꯣꯟꯗꯅ ꯇꯥꯏꯔꯦꯟ ꯄꯨꯝꯕꯥꯏ ꯇꯧꯗꯅ ꯏꯁꯤꯡ ꯈꯤꯛꯇꯣꯛꯇꯅ ꯑꯅꯝ ꯑꯊꯧ ꯀꯣꯛꯊꯣꯛꯄꯤꯔꯒ ꯃꯥꯒꯤ ꯂꯥꯏꯊꯨꯡ ꯇꯤꯟꯊꯨꯡꯁꯦ ꯑꯗꯨꯃꯥꯏꯅ ꯀꯣꯛꯏ ꯍꯥꯏꯕꯁꯦ ꯑꯁꯨꯝꯅ ꯊꯝꯖꯒꯦ ꯀꯀꯥ ꯑꯩꯅ ꯂꯣꯏꯁꯤꯜꯂꯛꯄꯗ ꯑꯝꯇꯪ ꯋꯥꯠꯍꯧꯕꯁꯤ ꯀꯀꯥ ꯑꯩꯈꯣꯏꯒꯤ ꯇꯥ ꯄꯥꯏꯔꯝꯃꯤꯁꯤ ꯀꯀꯥ ꯇꯥꯁꯤ ꯀꯔꯤꯒꯤꯗꯃꯛꯇꯅꯣ ꯀꯀꯥ ꯁꯤꯁꯨ ꯑꯩꯈꯣꯏꯒꯤ ꯁꯥꯟꯅꯔꯤꯕ ꯅꯨꯃꯤꯠꯇꯨꯗ ꯇꯥ ꯌꯥꯎꯔꯤꯁꯤ ꯀꯔꯤꯒꯤꯗꯃꯛꯇꯅꯣ ꯀꯀꯥ ꯁꯤ ꯑꯝꯇꯪꯒ ꯍꯥꯏꯕꯤꯔꯝꯃꯣ ꯇꯁꯦꯡꯅꯃꯛꯇꯤ ꯇꯥꯁꯤꯗꯤ ꯑꯩꯈꯣꯏꯒꯤ ꯃꯃꯥꯡꯉꯩꯗ ꯏꯄꯥ ꯏꯄꯨꯁꯤꯡꯒꯤ ꯍꯥꯛꯇꯛꯇꯕꯨ ꯑꯣꯏꯔꯣ ꯅꯤꯡꯊꯧꯔꯣꯟꯒꯤ ꯍꯥꯛꯇꯛꯇꯕꯨ ꯑꯣꯏꯔꯣ ꯑꯗꯒꯤ ꯂꯥꯏꯁꯤꯡꯒꯤ ꯍꯥꯛꯇꯛꯇꯕꯨ ꯑꯣꯏꯔꯣ ꯇꯤꯃꯦꯟ ꯇꯥꯁꯤ ꯃꯥꯒꯤ ꯈꯨꯠꯂꯥꯏ ꯑꯣꯏꯅ ꯑꯗꯨꯃꯛ ꯄꯥꯏꯅꯕꯅꯤ ꯑꯗꯨꯕꯨ ꯈꯨꯠꯂꯥꯏ ꯑꯣꯏꯅ ꯄꯥꯏꯅꯕ ꯇꯥꯔꯒꯁꯨ ꯃꯁꯤꯗ ꯆꯤꯡꯁꯤꯜꯂꯛꯑꯒ ꯇꯤꯃꯦꯟ ꯇꯥꯗꯨꯅ ꯅꯠꯇꯦ ꯅꯣꯡꯃ ꯋꯥꯠꯂꯤꯉꯩꯗ ꯑꯩꯈꯣꯏꯅ ꯀꯥꯡꯖꯩ ꯀꯥꯡꯍꯨ ꯅꯨꯄꯤ ꯊꯤꯕ ꯀꯥꯡꯖꯩ ꯀꯥꯡꯍꯨ ꯁꯤꯖꯤꯟꯅꯕ ꯍꯥꯏꯗꯅ ꯂꯩꯔꯤꯕ ꯃꯁꯤ ꯀꯔꯝꯍꯥꯏꯅ ꯇꯧꯒꯦꯗ ꯀꯥꯡꯖꯩ ꯀꯥꯡꯍꯨꯒꯤ ꯃꯇꯥꯡꯁꯤꯃꯅ ꯂꯥꯏꯅꯤꯡꯊꯧ ꯈꯣꯔꯤ ꯐꯥꯕꯁꯦ ꯃꯁꯤ ꯃꯥꯒꯤ ꯇꯥꯂꯣꯏꯅꯦꯕ ꯅꯨꯃꯤꯠꯁꯤꯗ ꯊꯤꯔꯤꯁꯦ ꯃꯁꯤꯗ ꯑꯩꯈꯣꯏꯅ ꯀꯜꯂꯤꯕ ꯀꯥꯡꯖꯩ ꯀꯥꯡꯍꯨꯁꯤ ꯑꯩꯈꯣꯏꯒꯤ ꯍꯦꯛꯇ ꯀꯩꯊꯦꯜꯗꯒꯤ ꯂꯩꯔꯨꯕꯁꯤꯗ ꯃꯤꯅ ꯁꯤꯡꯆꯦꯞ ꯊꯥꯔꯒ ꯄꯨꯔꯛꯄ ꯌꯥꯕ ꯅꯠꯇꯦ ꯍꯤꯡꯖꯜ ꯍꯥꯏꯗꯅꯀꯣ ꯍꯦꯛꯇ ꯃꯈꯨꯟꯁꯤꯗ ꯇꯤꯟꯅ ꯇꯥꯁꯟꯕ ꯃꯁꯤꯅ ꯃꯥꯒꯤ ꯁꯛꯂꯣꯟꯅꯤ ꯑꯗꯨꯒ ꯅꯣꯡꯄꯣꯛ ꯅꯤꯡꯊꯧ ꯀꯥꯏꯅꯧ ꯆꯤꯡꯁꯣꯝꯕ ꯍꯥꯏꯗꯅ ꯄꯥꯏꯔꯤꯕ ꯃꯥꯒꯤ ꯇꯤꯃꯦꯟ ꯇꯥꯁꯤꯅ ꯑꯗꯨꯉꯩ ꯄꯥꯟꯊꯣꯏꯕꯤꯅꯦ ꯅꯣꯡꯄꯣꯛ ꯅꯤꯡꯊꯧꯅꯦ ꯑꯅꯤꯁꯤꯅ ꯈꯥꯕꯒꯤ ꯃꯔꯥꯟꯁꯦ ꯍꯥꯏꯗꯤ ꯆꯦꯟꯕ ꯃꯇꯝꯁꯤꯗ ꯈꯥꯕꯅ ꯇꯥꯟꯅꯔꯛꯄ ꯃꯇꯝꯁꯤꯗ ꯃꯥꯒꯤ ꯈꯨꯠꯂꯥꯏꯁꯤ ꯇꯥ ꯆꯥꯏꯅꯕ ꯑꯣꯏꯅ ꯆꯥꯏꯅꯈꯤꯑꯕ ꯃꯇꯝꯁꯤꯗꯩꯁꯤꯗ ꯈꯥꯕꯒꯤ ꯃꯊꯕꯥꯛꯁꯤꯗ ꯅꯣꯡꯄꯣꯛ ꯅꯤꯡꯊꯧꯁꯤꯅ ꯇꯥꯁꯤꯅ ꯊꯤꯡꯒꯦ ꯇꯧꯕꯅ ꯄꯥꯟꯊꯣꯏꯕꯤꯅ ꯊꯤꯡꯉꯦꯕꯀꯣ ꯁꯥꯟꯅꯔꯤꯕ ꯀꯨꯝꯍꯩꯁꯤꯁꯨ ꯄꯥꯟꯊꯣꯏꯕꯤ ꯈꯥꯕ ꯑꯗꯒꯤ ꯑꯃꯗꯤ ꯅꯣꯡꯄꯣꯛ ꯅꯤꯡꯊꯧ ꯃꯁꯤꯗ ꯃꯥꯅ ꯄꯥꯏꯔꯛꯄ ꯈꯨꯠꯂꯥꯏ ꯑꯃ ꯑꯣꯏꯅ ꯄꯣꯔꯛꯄꯁꯤꯗ ꯃꯇꯝꯁꯤꯗ ꯁꯤꯖꯤꯟꯅꯔꯤꯕꯁꯤꯗꯤ ꯀꯔꯤꯒꯤꯅꯣ ꯍꯥꯏꯕ ꯃꯇꯝ ꯑꯁꯤꯗꯔꯛꯇ ꯐꯠꯇꯕ ꯍꯧꯗꯤꯕ ꯂꯝꯍꯦꯟ ꯇꯨꯝꯍꯦꯟꯕ ꯂꯥꯏ ꯐꯠꯇꯕ ꯍꯥꯏꯕ ꯇꯥꯏꯀꯣ ꯃꯇꯤꯛ ꯃꯌꯥꯏ ꯌꯥꯝ ꯆꯥꯎꯕ ꯑꯩꯈꯣꯏꯅ ꯉꯝꯅꯕ ꯍꯥꯏꯗꯤ ꯇꯥꯟꯊꯣꯛꯄ ꯉꯝꯗꯕ ꯈꯣꯠꯇꯕꯁꯤ ꯑꯗꯨꯒꯨꯝꯕ ꯃꯇꯤꯛ ꯃꯌꯥꯏ ꯆꯥꯎꯕꯗꯨꯅ ꯃꯥꯒꯤ ꯈꯨꯠꯂꯥꯏ ꯇꯤꯃꯦꯟ ꯇꯥꯁꯤ ꯊꯥꯡꯁꯦ 7 ꯆꯪꯗꯅ ꯌꯩꯕ ꯀꯀꯥ ꯍꯥꯏꯅ ꯌꯥꯝ ꯍꯥꯏꯔꯤꯕꯀꯣ ꯃꯇꯤꯛ ꯃꯌꯥꯏ ꯆꯥꯎꯕ ꯁꯤꯒꯨꯝꯕ ꯇꯤꯃꯦꯟ ꯇꯥꯁꯤ ꯁꯤꯖꯤꯟꯅꯔꯒ ꯐꯠꯇ ꯍꯧꯗꯤꯁꯤ ꯇꯥꯟꯊꯣꯛꯄꯗ ꯇꯤꯡꯀꯣꯛꯄ ꯂꯥꯏꯀꯣꯛꯄ ꯑꯣꯏ ꯃꯁꯤꯃꯛ ꯌꯥꯎꯗꯕ ꯌꯥꯗꯕꯅꯤ ꯍꯥꯏꯕꯒꯤ ꯃꯑꯣꯡꯁꯤꯗ ꯑꯁꯨꯝꯅ ꯊꯝꯕꯤꯔꯝꯃꯤ ꯀꯀꯥ ꯑꯗꯨꯒ ꯀꯀꯥꯅ ꯌꯥꯝ ꯃꯔꯤꯛ ꯆꯨꯝꯅ ꯊꯝꯕꯤꯔꯤ ꯀꯀꯥ ꯂꯣꯏꯁꯤꯜꯂꯛꯄꯗ ꯏꯔꯩꯆꯥꯁꯤꯡꯗ ꯑꯩꯈꯣꯏꯒꯤ ꯈꯨꯡꯒꯪꯗꯨꯒꯤ ꯈꯨꯜꯗꯨꯒꯤ ꯂꯥꯏ ꯍꯔꯥꯎꯕ ꯃꯇꯝꯗ ꯑꯩꯈꯣꯏꯒꯤ ꯏꯔꯩꯆꯥꯁꯤꯡꯅ ꯇꯧꯒꯗꯕ ꯏꯕꯨꯙꯧ ꯑꯃꯗꯤ ꯏꯕꯦꯟꯗꯧꯗ ꯑꯩꯈꯣꯏꯅ ꯊꯧꯅꯤꯖꯔꯀꯥꯟꯗ ꯇꯧꯒꯗꯕ ꯑꯩꯈꯣꯏꯒꯤ ꯃꯔꯨꯑꯣꯏꯕ ꯊꯧꯒꯥꯏꯁꯤ ꯇꯧꯗꯕ ꯁꯨꯡꯌꯥꯃꯛ ꯌꯥꯗꯕ ꯁꯤ ꯀꯀꯥ ꯀꯔꯤ ꯑꯣꯏꯒꯗꯒꯦ ꯑꯗꯨꯒ ꯖꯨꯃꯥꯡ ꯀꯩꯃꯥꯡꯕ ꯑꯣꯏꯔꯒꯗꯤ ꯀꯀꯥ ꯃꯁꯤꯁꯦ ꯑꯩꯈꯣꯏꯅ ꯂꯥꯏ ꯀꯠꯄ ꯌꯥꯎꯗ꯭ꯔꯒꯁꯨ ꯑꯗꯨꯝ ꯊꯃꯣꯏꯗꯒꯤ ꯑꯗꯨꯝ ꯊꯧꯅꯤꯖꯕ ꯌꯥꯕ꯭ꯔꯥ ꯍꯥꯏꯗꯤ ꯀꯀꯥ ꯁꯤꯗꯪ ꯑꯔꯣꯏꯕ ꯑꯣꯏꯅ ꯊꯝꯕꯤꯌꯨ ꯀꯀꯥ ꯍꯣꯏ ꯈꯨꯡꯒꯪꯁꯤꯗ ꯎꯃꯪ ꯂꯥꯏ ꯍꯥꯏꯗꯅ ꯑꯩꯈꯣꯏꯒꯤ ꯂꯥꯏ ꯑꯃ ꯂꯥꯠꯂꯦ ꯑꯗꯨ ꯃꯤꯑꯣꯏꯕ ꯑꯩꯈꯣꯏꯒꯤꯁꯨ ꯃꯣꯡꯕ ꯁꯪꯒꯥꯏꯗꯁꯨ ꯂꯥꯏꯅꯤꯡꯊꯧ ꯁꯅꯥꯃꯍꯤꯗꯤ ꯂꯩꯔꯤ ꯑꯗꯨꯝꯅꯗꯤ ꯑꯣꯏꯔꯕꯗ ꯂꯥꯏꯅꯤꯡꯊꯧ ꯁꯅꯥꯃꯍꯤꯁꯤꯒ ꯎꯃꯪ ꯂꯥꯏꯁꯤꯒ ꯈꯔ ꯈꯦꯠꯅꯕ ꯈꯤꯇꯪꯗꯤ ꯂꯩꯌꯦꯕ ꯉꯁꯥꯏꯒꯤ ꯃꯥꯒꯤ ꯊꯧꯒꯥꯏ ꯂꯥꯏꯁꯤꯡꯁꯤ ꯃꯥꯅ ꯄꯨꯒꯗꯧꯕ ꯖꯒꯥ ꯃꯥꯅ ꯃꯤꯑꯣꯏꯕ ꯑꯩꯈꯣꯏꯁꯨ ꯈꯥꯏꯗꯣꯛꯇꯨꯅ ꯊꯝꯃꯤꯁꯦ ꯑꯁꯨꯃꯥꯏꯅ ꯇꯧꯗꯅ ꯃꯄꯥꯟꯁꯦ ꯍꯦꯛ ꯊꯣꯛꯂꯛꯄ ꯃꯇꯝꯁꯤꯗꯗꯤ ꯀꯅꯥꯅ ꯑꯩꯈꯣꯏꯕꯨ ꯀꯣꯟꯕꯤꯔꯦ ꯍꯥꯏꯔꯒꯗꯤ ꯑꯩꯈꯣꯏꯒꯤ ꯂꯝꯗꯝꯁꯤꯕꯨ ꯀꯣꯟꯕꯤꯔꯤꯕ ꯎꯃꯪ ꯂꯥꯏ ꯃꯣꯡꯕ ꯁꯪꯒꯥꯏꯁꯤꯗ ꯂꯩꯗ ꯂꯥꯏꯅꯤꯡꯊꯧ ꯁꯅꯥꯃꯍꯤ ꯏꯃꯥ ꯂꯩꯃꯔꯦꯟ ꯁꯤꯗꯕꯤꯅ ꯀꯣꯜꯂꯦ ꯃꯈꯣꯏ ꯈꯣꯏꯔꯝꯕ ꯊꯣꯛꯂꯦ ꯑꯩꯅ ꯂꯝ ꯑꯃꯗꯒꯤ ꯂꯝ ꯑꯃꯗ ꯆꯠꯄ ꯃꯇꯝꯁꯤꯗ ꯑꯩꯒꯤ ꯂꯝꯁꯤꯕꯨ ꯀꯣꯟꯕꯤꯔꯤꯕ ꯂꯥꯏꯅꯤꯡꯊꯧ ꯂꯥꯏꯔꯦꯝꯕꯤꯁꯤꯃꯁꯨ ꯊꯃꯣꯏ ꯁꯦꯡꯅ ꯈꯣꯏꯔꯝꯖꯗꯕ ꯌꯥꯗꯦ ꯑꯗꯨꯅ ꯃꯇꯝ ꯈꯔ ꯑꯩꯈꯣꯏꯒꯤ ꯈꯨꯡꯒꯪꯁꯤꯗ ꯂꯥꯏꯁꯤꯅ ꯍꯔꯥꯎꯔꯤꯉꯩ ꯃꯇꯝꯁꯤꯗ ꯉꯝꯖꯕ ꯍꯩꯔꯥꯡ ꯑꯃꯇꯪ ꯑꯣꯏꯔꯕꯁꯨ ꯂꯩꯔꯥꯡ ꯑꯃꯇꯪ ꯑꯣꯏꯔꯁꯨ 7ꯀꯤ ꯁꯦꯟꯖꯥ ꯂꯨꯄꯥ 10ꯗ ꯑꯣꯏꯔꯁꯨ ꯂꯥꯏꯅꯤꯡꯊꯧ ꯃꯥꯒꯤ ꯃꯐꯝꯗ ꯀꯠꯆꯔꯤ ꯍꯥꯏꯔꯤꯒ ꯀꯨꯝꯁꯤ ꯆꯍꯤꯁꯤꯗ
ꯑꯩꯒꯤ ꯏꯁꯥꯁꯤꯗ ꯑꯩꯒꯤ ꯏꯃꯨꯡꯗ ꯑꯩꯒꯤ ꯏꯆꯥ ꯏꯁꯨꯗ ꯇꯤꯟꯊꯨꯡ ꯂꯥꯏꯊꯨꯡ ꯂꯩꯅꯥ ꯇꯤꯟꯅꯥ ꯑꯌꯦꯠ ꯑꯀꯥꯏ ꯀꯌꯥ ꯑꯃ ꯂꯩꯈ꯭ꯔꯦ ꯑꯗꯨꯕꯨ ꯃꯊꯪꯒꯤ ꯑꯣꯜꯂꯛꯄ ꯆꯍꯤꯁꯤꯗꯗꯤ 이부동나 통자한비드나 이벤동나 통자한비드나 아이부 아파부 누가이부 갑자앙무 땀상바 피나비우 아이나 띠나드리 고헌비우 하이드나 ngamjadana thamoi senga lupa taradam katpado maduna taibong mioi bai koi khwaidagi afaba haibadi chanaloni haibasima thamjaki kagabu thagaru pongdok cheri kaka kakabu losilokуда ikai khunu cheri ngasigi yamna maroi ba content je semda ha rong jabiro pogida muta kagaduga aina losilokуда haijaga do je jengbi bio khudimak yam khangai dina tawjabana chade akhoi ipai pugi likam jingje chagoi ni ema na tawjari jidi mayam no kita khara khajik tamjabni sida wahi wata henjani gi bajao gaju walo bajao gaju jengbiri bi ireja khuding mana ngakpi no bogida mukta haijage